ꯈꯥꯕ ꯁꯤꯈꯤꯕ ꯑꯗꯨ ꯂꯥꯏꯅ ꯍꯥꯠꯄ ꯃꯥꯜꯂꯤ ꯍꯥꯏꯕꯗꯣ ꯃꯍꯥꯛ ꯈꯪꯅꯤꯡ ꯅꯤꯡꯁꯤꯡꯂꯝꯃꯤ꯫ ꯍꯩꯁ, ꯀꯔꯤꯅꯣ ꯑꯁꯤꯗꯤ? ꯑꯣ, ꯉꯁꯥꯏꯗꯒꯤ ꯁꯥꯟꯅꯔꯤꯕ ꯂꯤꯂꯥ ꯃꯌꯥꯝꯁꯦ ꯑꯩ ꯚꯥꯞ ꯇꯥꯔꯦ꯫ ꯑꯩꯕꯨ ꯀꯧꯊꯣꯛꯂꯗꯨꯅ ꯍꯥꯠꯅꯕ ꯑꯣꯏꯔꯝꯂꯕ꯫ ꯃꯁꯤ ꯄꯨꯝꯅꯃꯛꯁꯦ ꯑꯩꯅ ꯇꯧꯖꯔꯨꯕꯒꯤ ꯃꯍꯩꯅꯤ꯫ ꯋꯥꯍꯩ ꯑꯁꯤ ꯍꯥꯏꯔꯗꯨꯅ ꯃꯁꯥꯒꯤ ꯃꯔꯥꯜ ꯑꯗꯣ ꯌꯥꯖꯔꯗꯨꯅ ꯃꯃꯤꯠ ꯎꯏꯁꯤꯜꯂꯗꯨꯅ ꯇꯨꯃꯤꯟꯅ ꯂꯦꯞꯇꯨꯅ ꯂꯩꯈꯤ꯫ ꯄꯥꯔꯤ, ꯅꯍꯥꯛꯅ ꯅꯔꯥꯜ ꯂꯩꯇꯕ ꯃꯤꯁꯛ ꯑꯃ ꯑꯣꯏꯔꯝꯕꯅ ꯑꯩꯅ ꯅꯍꯥꯛꯄꯨ ꯑꯃꯨꯛ ꯍꯤꯡꯍꯜꯂꯕꯅꯤ, ꯑꯗꯨꯒ ꯃꯤꯐꯠꯇꯁꯤꯡꯗꯣ ꯑꯩꯅ ꯂꯣꯏꯅꯃꯛ ꯍꯥꯠꯈ꯭ꯔꯕꯅꯤ꯫ ꯑꯁꯨꯝꯅ ꯊꯣꯛꯈ꯭ꯔꯕ ꯊꯧꯗꯣꯛꯁꯤꯡ ꯑꯗꯨꯒꯤ ꯋꯥꯔꯤ ꯄꯨꯝꯅꯃꯛ ꯂꯤꯔꯗꯨꯅ ꯈꯪꯍꯜꯂꯝꯃꯤ꯫ ꯐꯔꯦ, ꯍꯧꯖꯤꯛꯇꯤ ꯅꯍꯥꯛꯁꯨ ꯌꯨꯝꯗ ꯍꯜꯂꯗꯨꯅ ꯅꯨꯡꯉꯥꯏ ꯌꯥꯏꯐꯅ ꯄꯥꯜꯂꯨꯔꯣꯀꯣ꯫ ꯑꯩꯁꯨ ꯍꯥꯟꯅꯒꯤ ꯃꯐꯝꯗ ꯑꯃꯨꯛ ꯍꯟꯈ꯭ꯔꯒꯦ꯫